ꯇꯧꯔꯕꯀꯣ ꯑꯗꯨ ꯁꯣꯏꯗꯤ ꯄꯥꯏꯔꯛꯎꯀꯣ ꯑꯩ ꯂꯧ ꯇꯨꯔꯦꯜ ꯂꯩꯉꯣꯏꯗꯒꯤꯁꯨ ꯍꯦꯟꯅ ꯀꯨꯞꯄꯤ ꯍꯥꯏꯅꯕ ꯌꯨꯝꯕꯥꯜꯂꯣꯟꯗꯨ ꯇꯝ ꯂꯩꯔꯗꯤ ꯏꯕꯥꯅꯤꯗꯤ ꯃꯄꯣꯛ 8ꯇꯁꯨ ꯊꯨꯡꯅꯔꯔꯣꯏ ꯃꯆꯥ ꯅꯤꯡꯉꯣꯜ ꯑꯩꯕꯨ ꯀꯩꯅꯥꯗꯥꯟ ꯄꯤꯕꯤꯒꯗꯕ ꯄꯥꯕꯨꯡꯗꯨꯁꯨ ꯃꯆꯥ ꯅꯤꯡꯉꯣꯜ ꯑꯩꯕꯨ ꯀꯩꯅꯥꯗꯥꯟ ꯄꯤꯕꯤ ꯍꯧꯖꯤꯛ ꯐꯨꯕꯤꯅꯣꯕ ꯃꯄꯥ ꯀꯣꯟꯅꯔꯒ ꯀꯞꯄ ꯂꯩꯕ ꯈꯣꯠꯄ ꯏꯆꯥ ꯂꯥꯟꯗꯦ ꯏꯆꯥꯒꯤꯁꯨ ꯂꯥꯟꯗꯦ ꯁꯤꯗꯤ ꯃꯄꯥ ꯑꯃ ꯑꯣꯏꯕꯅꯤꯅ ꯏꯆꯥ ꯂꯥꯟꯗꯦꯀꯣ ꯃꯥ ꯑꯗꯨꯗꯨ ꯍꯥꯏꯔꯦ ꯇꯥꯏꯃꯤꯡꯁꯤꯗ ꯅꯪꯉꯣꯟꯗ ꯑꯣꯟꯁꯤꯜꯂꯛꯑꯅꯤꯀꯣ ꯏꯕꯦꯝꯆꯥ ꯑꯩꯅ ꯃꯗꯨ ꯑꯣꯏꯔꯒ ꯂꯝꯕꯤꯒꯤ ꯆꯛꯇꯤꯕꯨ ꯎꯍꯟꯈꯤꯕ Apa? Apa? Saja. Bago ibu sana nahi. Unsa si. Ikaw na po. Yung mo to ano sa laban ni. Ibawo ko. Nang kita sa tanang 이반이 용 빤 배야 아니까. 대박 잡들이 용 빨래 그 하이키 블레이브라. 아주 망gel로거든. 만에. 야. 아이고 미남비 찐티비다 한디기 하이라. 아이고 미남비 찐티비다 한디기 하이라. 남자스럽다 박흥기 가리만인데 남자스럽다 박흥기 가리만인데 납납드는 쌀이두고. 라이트만 쌀이로. 라이트만 쌀이. 아두고 라이트 미로봐. 아두고 라이트 미라봐. 저. 나고. 액션. 선나비. 나는 뭐 때문에 이거 pausi고 좀 봐. 나는 뭐 때문에 pausi고. 누피 더 그리고는 따져. 그리고는 따져. 이베마 좀 더 위에도 보는 남자로. 좀 더 위에도 보는 남자로. 빨리 굴봐요. 빵 좀 온터로 ꯑꯗꯨꯒ ꯇꯞꯅ ꯌꯦꯡꯈꯠꯂꯣ ꯑꯗꯨꯒ ꯃꯉꯣꯟꯗ ꯍꯥꯏꯔꯞ ꯆꯦꯠꯅ ꯌꯦꯡꯉꯝꯃꯣ ꯀꯩꯅꯣꯗꯤ ꯌꯥꯝ ꯉꯝꯗ꯭ꯔꯤꯗꯨꯕꯣ ꯀꯩꯒꯤꯅꯣ ꯑꯗꯨ ꯌꯥꯝ ꯉꯝꯗ꯭ꯔꯤꯗꯨꯕꯣ ꯇꯞꯅ ꯌꯦꯡꯊꯣꯔꯛꯑꯣ ꯉꯁꯥꯏ ꯑꯗꯨꯃꯥꯏꯅ ꯁꯥꯏꯗ ꯌꯦꯡꯉꯣ ꯀꯨꯟꯗꯣ ꯀꯧꯕꯤ ꯂꯩꯔꯥꯡꯁꯦ ꯈꯣꯏꯃꯨ ꯇꯣꯡꯗꯦ ꯍꯥꯏꯅꯩ ꯑꯗꯨꯒꯨꯝꯕ ꯄꯣꯝꯁꯥꯠꯅꯕꯤ ꯀꯨꯟꯗꯣ ꯂꯩꯔꯥꯡꯗꯣ 이쿠ꯠꯁꯤꯅ ꯂꯦꯡꯖꯔꯒ ꯄꯥꯕꯨꯡꯅ ꯏꯁꯣꯔꯕꯨ ꯁꯥꯈꯤꯒ ꯊꯝꯗꯨꯅ ꯃꯆꯥ ꯅꯤꯡꯉꯣꯜ ꯑꯩꯕꯨ ꯀꯩꯅꯥꯗꯥꯟ ꯄꯤꯕꯤꯔꯒ 이쿠ꯠꯁꯤꯅ ꯅꯨꯡꯁꯤ ꯍꯣ ꯇꯥꯕꯤꯗ꯭ꯔꯕꯣ ꯑꯩꯅ ꯍꯥꯏꯁꯤꯕꯣ ꯍꯣ ꯇꯥꯕꯤꯗ꯭ꯔꯕꯣ ꯑꯩꯅ ꯍꯥꯏꯁꯤꯕꯣ ꯅꯆꯟꯅꯨꯄꯤꯁꯤꯒꯤ ꯋꯥꯔꯤ ꯄꯦꯄꯔꯗ